ꯅꯨꯡꯇꯤꯒꯤ ꯐꯣꯡꯂꯤꯕ ꯄꯥꯎꯆꯦ ꯍꯥꯏꯕ ꯇꯥꯔꯦ, ꯑꯩꯈꯣꯏꯒꯤ ꯅꯍꯥꯔꯣꯜ ꯊꯧꯗꯥꯡꯒꯤ ꯑꯦꯗꯤꯇꯔ ꯍꯥꯏꯕ ꯇꯥꯔꯦ, ꯑꯣꯖꯥ, ꯃꯤꯡ ꯑꯣꯏꯅ ꯄꯟꯖꯔꯗ, ꯑꯣꯖꯥ ꯈꯣꯏꯔꯣꯝ ꯂꯣꯌꯥꯂꯥꯛꯄ ꯁꯛꯈꯪꯗꯕꯁꯤꯡꯅ ꯉꯔꯥꯡ ꯃꯥꯒꯤ ꯗꯥꯏꯔꯦꯛ ꯑꯩꯈꯣꯏꯒꯤ ꯅꯣꯡꯃꯩ ꯀꯥꯞꯁꯤꯟꯗꯨꯅ ꯑꯦꯇꯦꯛ ꯇꯧꯔꯛꯄꯗꯒꯤ ꯃꯍꯥꯛ ꯑꯁꯣꯛ ꯑꯄꯟ ꯅꯪꯕꯒꯤ ꯖꯦꯅꯤꯝꯁꯇ ꯄꯨꯈꯠꯄꯒꯤ ꯔꯤꯄꯣꯔꯠꯁꯨ ꯂꯩꯔꯦ ꯑꯣꯖꯥ꯫ ꯑꯗ ꯄꯦꯄꯔꯗꯁꯨ ꯌꯥꯎꯔꯦ꯫ ꯃꯁꯤꯒꯤ ꯊꯧꯗꯣꯛ ꯑꯁꯤ ꯑꯩꯈꯣꯏꯒꯤ ꯃꯥꯏꯀꯩ ꯀꯌꯥꯗꯒꯤ All Manipur Working Journalist Union, ꯑꯝꯖꯨ, ꯑꯃꯁꯨꯡ ꯑꯦꯗꯤꯇꯔꯁ ꯒꯤꯜ ꯃꯅꯤꯄꯨꯔꯅ ꯑꯩꯈꯣꯏꯒꯤ ꯌꯥꯅꯤꯡꯗꯕ ꯐꯣꯡꯗꯣꯛꯈ꯭ꯔꯦ꯫ ꯁꯤꯒꯨꯝꯕ ꯑꯩꯈꯣꯏꯒꯤ ꯃꯦꯗꯤꯌꯥꯒꯤ ꯊ꯭ꯔꯨ ꯂꯥꯏꯟꯗ ꯂꯩꯔꯤꯕ ꯀꯥꯡꯕꯨ ꯑꯁꯤ, ꯑꯩꯈꯣꯏꯒꯤ ꯁꯤꯡ ꯑꯁꯤꯗ ꯑꯩꯈꯣꯏꯒꯤ ꯑꯇꯝꯅꯅ ꯑꯩꯈꯣꯏ ꯀꯤꯍꯟꯕ ꯈꯪꯍꯟꯕ ꯁꯨꯝ ꯑꯩꯈꯣꯏꯒꯤ ꯂꯩꯔꯤꯕ ꯋꯥꯐꯝꯁꯦ ꯑꯩꯈꯣꯏꯗ ꯀꯃꯥꯏꯅꯗꯤ ꯊꯝꯕ ꯌꯥꯏ ꯑꯔꯣꯏꯕ ꯑꯣꯏꯅ? ꯌꯥꯝꯅ ꯐꯖꯕ ꯀꯩꯅꯣꯅꯤ, ꯃꯔꯝꯗꯤ ꯃꯦꯗꯤꯌꯥ, ꯖꯔꯅꯦꯂꯤꯖꯝ ꯍꯥꯏꯕꯁꯤ ꯇꯣꯉꯥꯟ ꯇꯣꯉꯥꯟꯕ ꯃꯤꯌꯥꯝꯒꯤ ꯑꯣꯏꯕ ꯈꯣꯜꯂꯥꯎꯅꯤ ꯍꯥꯏꯔꯤꯕꯅꯤ꯫ ꯑꯗꯨꯅ voice of the people is voice of God ꯍꯥꯏꯕꯅꯤ꯫ ꯑꯗ voice of God or voice of peopleꯁꯤ is represented by the ꯀꯩꯅꯣ, ꯃꯤꯗꯤꯌꯥ ꯐ꯭ꯔꯦꯇꯔꯅꯤꯇꯤ, ꯃꯤꯗꯤꯌꯥꯒꯤ ꯑꯣꯏꯕ ꯀꯩꯅꯣꯁꯤꯅ ꯇꯧꯔꯤꯕꯁꯤꯅꯤ꯫ Is the fourth estate in a nation or in a state ꯀꯣ, ꯑꯩꯈꯣꯏ ꯍꯥꯏꯔꯤꯕꯅꯤ, ꯃꯔꯤꯁꯨꯕ ꯌꯨꯝꯈꯣꯡ, ꯀꯩꯅꯣ, ꯌꯨꯝꯕꯤꯅꯤ ꯍꯥꯏꯗꯨꯅ꯫ ꯑꯗꯨ ꯍꯥꯏꯔꯤꯕꯁꯤꯡ ꯑꯁꯤꯅ ꯄꯤꯄꯜꯒꯤ ꯃꯍꯨꯠ ꯁꯤꯜꯂꯀꯥꯟꯗ ꯇꯣꯉꯥꯟ ꯇꯣꯉꯥꯟꯕ ꯍꯤꯔꯝ ꯀꯌꯥ ꯃꯔꯛꯇ ꯂꯩꯕ ꯑꯁꯣꯏꯕ ꯃꯌꯥꯝꯁꯤꯡ ꯑꯁꯦ, ꯃꯁꯤ ꯄꯨꯊꯣꯔꯛꯄ ꯃꯇꯝꯗ, ꯃꯃꯥꯡ ꯃꯊꯛꯇ ꯂꯩꯈ꯭ꯔꯤꯕ ꯑꯇꯣꯞꯄ ꯌꯣꯠꯁꯕꯤ ꯃꯈꯣꯡ ꯑꯍꯨꯝ ꯃꯃꯥꯡꯗ ꯂꯩꯈ꯭ꯔꯤꯕꯗꯨꯒꯤ ꯃꯔꯛꯇꯒꯤ, ꯀꯩꯅꯣ, ꯑꯩꯈꯣꯏꯒꯤ ꯍꯦꯛ ꯍꯦꯛ ꯑꯩꯈꯣꯏꯒꯤ ꯃꯁꯤ ꯊꯣꯛꯍꯟꯅꯤꯡꯗꯕ ꯍꯥꯏꯕ ꯇꯥꯔꯦ꯫ ꯑꯁꯤꯅꯤ ꯑꯩꯈꯣꯏꯒꯤ ꯀꯦꯄꯤꯇꯦꯂꯤꯖꯝ, ꯑꯣꯇꯣꯀ꯭ꯔꯦꯁꯤ, ꯑꯣꯂꯤꯒꯥꯔꯀꯤ, ꯑꯗꯨꯒꯤ ꯇꯣꯉꯥꯟ ꯇꯣꯉꯥꯟꯕ ꯀ꯭ꯂꯦꯞꯇꯣꯀ꯭ꯔꯦꯁꯤ ꯀꯥꯏꯅ ꯇꯧꯔꯒ ꯃꯈꯜ ꯃꯈꯥ ꯀꯌꯥꯒꯤ ꯗꯦꯃꯣꯀ꯭ꯔꯦꯁꯤ ꯑꯃꯁꯨꯡ ꯁꯣꯁꯤꯌꯦꯂꯤꯖꯝꯒꯤ ꯃꯥꯌꯣꯛꯇ ꯂꯩꯕ ꯍꯥꯏꯕ ꯇꯥꯔꯦ꯫ ꯗꯦꯃꯣꯀ꯭ꯔꯦꯁꯤꯁꯤꯕꯨꯗꯤ ꯗ꯭ꯔꯤꯝꯅꯤ꯫ ꯃꯁꯤ ꯁꯨꯡꯐꯪ ꯐꯪꯈꯤꯔꯣꯏ ꯍꯧꯖꯤꯛ ꯂꯩꯔꯤꯕ ꯐꯤꯕꯝꯁꯤꯗꯀꯣ꯫ ꯑꯗꯣ ꯁꯣꯁꯤꯌꯦꯂꯤꯖꯝꯒꯤ ꯑꯣꯏꯕ ꯁ꯭ꯇ꯭ꯔꯛꯆꯔꯒꯤ ꯃꯆꯥꯛꯁꯤꯗꯤ ꯂꯥꯛꯇꯕꯗꯤ ꯌꯥꯗꯕ꯫ ꯑꯗꯨꯅ ꯍꯥꯏꯔꯤꯕ ꯃꯌꯥꯝꯁꯤꯡ ꯑꯁꯤ ꯂꯥꯛꯄ ꯃꯇꯝꯗ ꯃꯤꯌꯥꯝꯁꯤ ꯄꯨꯟꯅ ꯆꯥꯎꯈꯠꯅꯕ ꯍꯣꯠꯅꯕ ꯃꯇꯝꯗ ꯃꯤꯌꯥꯝꯒꯤꯗꯃꯛꯇ ꯇꯣꯉꯥꯟ ꯇꯣꯉꯥꯟꯕ ꯑꯁꯣꯏ ꯑꯉꯥꯝ, ꯑꯋꯥꯠ ꯑꯄꯥ ꯃꯌꯥꯝꯁꯤꯡ ꯑꯁꯦ ꯃꯇꯝ ꯄꯨꯊꯣꯔꯛꯄ ꯃꯇꯝꯗ ꯃꯗꯨꯒꯤ ꯃꯊꯛꯇ ꯂꯩꯕ ꯑꯩꯈꯣꯏꯒꯤ ꯍꯦꯛꯇ ꯂꯩꯉꯥꯛꯄꯁꯤꯡꯕꯨ ꯑꯣꯏꯔꯣ, ꯅꯠꯇ꯭ꯔꯒ ꯀꯔꯤꯒꯨꯝꯕ ꯍꯤꯔꯝ ꯑꯃꯗ ꯔꯨꯜ ꯇꯧꯕꯕꯨ ꯑꯣꯏꯔꯣ, ꯑꯣꯊꯣꯔꯤꯇꯤ ꯑꯣꯏꯔꯣ, ꯃꯈꯣꯏꯗ ꯍꯦꯛ ꯑꯦꯐꯦꯛ ꯇꯧꯕ꯫ ꯃꯔꯝ ꯑꯗꯨꯅ ꯉꯁꯥꯏꯒꯤ ꯍꯥꯏꯕꯗꯨꯗꯤ, ꯀꯩꯅꯣ, ꯆꯨꯝꯅ ꯍꯥꯏꯕꯗꯤ, ꯀꯩꯅꯣ, ꯉꯝꯃꯔꯣꯏꯗꯕ ꯍꯥꯏꯕꯗꯤ ꯃꯔꯝꯁꯨ ꯆꯥꯗꯕ, ꯄ꯭ꯔꯨꯐꯁꯨ ꯂꯩꯇꯕꯅꯤꯅ ꯍꯦꯛꯇ ꯀꯤꯍꯟ ꯈꯪꯍꯟꯕ, ꯑꯗꯨꯒ ꯇꯧꯔꯀꯥꯟꯗ ꯁꯥꯏꯀꯣꯂꯣꯖꯤꯀꯦꯜ ꯊ꯭ꯔꯦꯠ ꯑꯃ ꯄꯤꯔꯀꯥꯟꯗ ꯍꯥꯏꯔꯤꯕ ꯑꯆꯨꯝꯕ ꯃꯌꯥꯝꯁꯤꯡ ꯑꯁꯤ ꯅꯝꯊꯅꯕꯒꯤ ꯊꯧꯗꯣꯛꯁꯤ ꯍꯦꯛ ꯂꯧꯊꯣꯛꯄꯒꯤ ꯀꯩꯅꯣꯁꯤꯗꯤ ꯃꯥꯂꯦꯝꯒꯤ ꯑꯣꯏꯅ ꯑꯆꯨꯝꯕ ꯄ꯭ꯔꯣꯁꯦꯁ ꯑꯃꯅꯤ꯫ ꯃꯁꯤ ꯇꯧꯒꯅꯤ꯫ ꯑꯗꯨ ꯊꯦꯡꯅꯗꯨꯅ ꯂꯥꯛꯏ ꯃꯦꯗꯤꯌꯥ ꯐ꯭ꯔꯦꯇꯔꯅꯤꯇꯤꯅ ꯍꯧꯖꯤꯛꯁꯨ ꯑꯗꯨꯝ ꯊꯦꯡꯅꯈꯤꯒꯅꯤ꯫ ꯑꯗꯨꯒ ꯑꯃꯨꯛꯁꯨ ꯅꯤꯡꯍꯟꯅꯕ ꯂꯩꯇꯅ ꯑꯗꯨꯝ ꯑꯔꯣꯏꯕꯗ ꯃꯦꯗꯤꯌꯥꯁꯤꯡꯅ ꯉꯝꯕ ꯉꯥꯛꯇꯅꯤ꯫ ꯃꯔꯝꯗꯤ ꯃꯤꯌꯥꯝꯒꯤ ꯈꯣꯜꯂꯥꯎꯅꯤ, ꯃꯤꯌꯥꯝꯒꯤ ꯁꯞꯄꯣꯔꯠ ꯂꯥꯛꯀꯅꯤꯀꯣ꯫ ꯃꯔꯝꯗꯤ ꯃꯁꯤꯁꯨ ꯑꯆꯧꯕ ꯁꯣꯁꯤꯌꯦꯜ ꯋꯥꯔꯛ ꯑꯃꯅꯤ꯫ ꯑꯗꯨꯅ ꯃꯦꯗꯤꯌꯥꯅ ꯂꯧꯔꯤꯕ ꯔꯣꯜꯁꯤ ꯌꯦꯡꯉꯀꯥꯟꯗ ꯃꯁꯤ ꯇꯧꯔꯣꯏꯗꯕꯅꯤ, ꯑꯃꯨꯛ ꯑꯄꯤꯜ ꯇꯧꯏ꯫ ꯀꯔꯤꯒꯨꯝꯕ ꯇꯥꯕꯤꯔꯝꯕ ꯌꯥꯎꯔꯒꯁꯨ ꯀꯣ, ꯌꯥꯔꯤꯃꯈꯩ ꯑꯩꯈꯣꯏꯗ ꯀꯔꯤꯒꯨꯝꯕ ꯃꯤꯌꯥꯝꯗ ꯀꯅꯥꯒꯨꯝꯕ ꯃꯊꯛꯇ ꯀꯔꯤꯒꯨꯝꯕ ꯈꯔ ꯀꯔꯤꯒꯨꯝꯕ ꯂꯩꯔꯦ ꯍꯥꯏꯕ ꯇꯥꯔꯒꯗꯤ, ꯃꯗꯨꯒꯤ ꯆꯞ ꯆꯥꯕ ꯀꯩꯅꯣ ꯃꯌꯥꯝ, ꯄ꯭ꯔꯨꯐ ꯋꯤꯠ ꯀꯣ, ꯗꯣꯀꯨꯃꯦꯟꯠꯁ ꯃꯌꯥꯝꯁꯤꯡ ꯇꯧꯔꯀꯥꯟꯗ ꯃꯗꯨꯒꯤ ꯑꯦꯂꯤꯒꯦꯁꯟ ꯅꯠꯇ꯭ꯔꯒ ꯃꯗꯨꯒꯤ ꯑꯣꯏꯕ ꯆꯞ ꯆꯥꯕ ꯑꯃ ꯑꯩꯈꯣꯏꯅ ꯄꯨꯊꯣꯛꯐꯝ ꯊꯣꯛꯏ꯫ ꯃꯗꯨ ꯄꯨꯊꯣꯛꯑ ꯃꯇꯨꯡꯗ ꯀꯟꯁꯔꯟ ꯏꯚꯟ ꯃꯤ ꯑꯃꯒꯤ ꯃꯊꯛꯇ ꯂꯩꯕ ꯃꯤꯗꯨꯒꯤ ꯃꯊꯛꯇ ꯆꯞ ꯆꯥꯕ ꯃꯥꯒꯤ ꯃꯊꯛꯇ ꯄꯤꯐꯝ ꯊꯣꯛꯄ ꯀꯩꯅꯣꯒꯤ ꯀꯔꯤꯒꯨꯝꯕ ꯖꯁꯇꯤꯁ ꯈꯔ ꯄꯤꯒꯦ ꯍꯥꯏꯔꯕ ꯇꯥꯔꯒꯗꯤ ꯃꯗꯨꯒꯤ ꯃꯔꯝꯗ ꯃꯤꯌꯥꯝꯅ ꯊꯝꯐꯝ ꯊꯣꯛꯏ꯫ Then ꯐꯪꯒꯗꯧꯔꯤꯕ ꯃꯉꯣꯟꯗꯒꯤꯁꯨ ꯀ꯭ꯂꯥꯔꯤꯐꯤꯀꯦꯁꯟ ꯑꯃ, ꯃꯗꯨꯒꯤ ꯑꯣꯏꯕ ꯇꯥꯟꯖꯥ ꯑꯃ ꯐꯪ꯫ ꯀꯣꯟꯅ ꯏꯚꯟ ꯃꯤꯁꯤ ꯃꯤꯅꯥ ꯅꯠꯇ꯭ꯔꯒ ꯌꯥꯝꯅ ꯁꯣꯏꯅꯥꯏꯕ ꯑꯁꯣꯛꯄꯟ ꯊꯣꯛꯑ ꯃꯇꯨꯡꯗ ꯂꯥꯜꯂꯝꯗ꯭ꯔꯒ, ꯑꯗꯨ ꯀꯔꯤꯒꯨꯝꯕ ꯇꯧꯔꯀꯥꯟꯗ ꯌꯥꯝꯅ ꯅꯨꯡꯉꯥꯏꯇꯕ ꯊꯧꯗꯣꯛ ꯊꯣꯛꯄꯒꯤ ꯀꯩꯅꯣꯁꯨ ꯂꯩꯀꯣ꯫ ꯑꯁ, ꯃꯥꯗꯤ ꯂꯥꯟꯖꯗꯕꯅꯤ, ꯑꯁ, ꯁꯣꯏꯈ꯭ꯔꯦ, ꯂꯥꯟꯈ꯭ꯔꯦ ꯍꯥꯏꯕꯗꯨ ꯑꯩꯈꯣꯏꯒꯤ ꯅꯣꯡꯃꯩꯒꯨꯝꯕ ꯀꯔꯤꯒꯨꯝꯕꯗꯗꯤ ꯌꯥꯝꯅ ꯁꯣꯛꯄ ꯍꯥꯏꯕ ꯇꯥꯔꯦꯀꯣ꯫ ꯋꯥꯍꯩꯗꯗꯤ ꯑꯗꯨꯝ ꯌꯥꯅꯔꯒ ꯆꯠꯅꯕ ꯌꯥꯕ ꯃꯔꯝ ꯄꯨꯝꯅꯃꯛꯁꯤ ꯌꯦꯡꯉꯀꯥꯟꯗ ꯑꯩꯈꯣꯏꯅ ꯌꯥꯔꯤꯃꯈꯩ ꯑꯩꯈꯣꯏꯁꯦ ꯑꯄꯤꯛꯄ ꯐꯨꯔꯨꯞ ꯑꯃꯅꯤ, ꯑꯄꯤꯛꯄ ꯀꯩꯅꯣꯅꯤ, ꯁ꯭ꯇꯦꯠ ꯑꯃꯅꯤ꯫ ꯃꯔꯝ ꯑꯗꯨꯅ ꯑꯩꯈꯣꯏ ꯃꯁꯦꯟꯒꯤ ꯃꯔꯛꯇ ꯑꯗꯨꯛꯀꯤ ꯃꯇꯤꯛ ꯂꯩꯔꯤꯕ ꯃꯤꯁꯑꯟꯗꯔꯁꯇꯦꯟꯗꯤꯡ ꯃꯌꯥꯝꯁꯦ ꯂꯧꯊꯣꯛꯑ ꯃꯇꯨꯡꯗ ꯑꯩꯈꯣꯏꯅ ꯒ꯭ꯔꯣꯠ ꯂꯣꯝꯗ ꯆꯪꯁꯤꯟꯃꯤꯟꯅꯔꯒ ꯑꯗꯨꯒꯤ ꯁꯦꯝꯗꯣꯛꯃꯤꯟꯅꯕ ꯀꯣ, ꯑꯗꯨꯒ ꯑꯃꯨꯛꯁꯨ ꯃꯁꯤꯒꯤ ꯃꯊꯛꯇ ꯑꯔꯥꯟꯕꯅ ꯑꯆꯨꯝꯕꯗꯤ ꯉꯝꯍꯟꯗꯕ ꯍꯥꯏꯕꯁꯤꯅ ꯈꯨꯟꯅꯥꯏꯒꯤ ꯑꯣꯏꯅꯗꯤ ꯇꯨꯡ ꯆꯠꯅꯤ ꯍꯥꯏꯕ ꯋꯥꯐꯝꯁꯦ ꯊꯝꯒꯦ꯫ ꯑꯗꯨꯅ ꯑꯆꯨꯝꯕꯅ ꯑꯗꯨꯝ ꯖꯣꯏ ꯑꯣꯏꯔꯛꯀꯅꯤ, ꯊꯣꯛꯂꯛꯈꯤꯒꯅꯤꯀꯣ꯫ ꯌꯥꯝ ꯅꯨꯡꯉꯥꯏꯖꯩ ꯑꯣꯖꯥ, ꯑꯣꯖꯥꯅ ꯑꯆꯤꯟꯕ ꯃꯇꯝ ꯀꯌꯥ ꯀꯥꯏꯊꯣꯛꯄꯤꯗꯨꯅ ꯅꯣꯔꯠ ꯏꯁ ꯋꯤꯟꯗꯣꯒꯤ ꯅ꯭ꯌꯨꯁ ꯑꯦꯅꯥꯂꯥꯏꯁꯤꯁꯇ ꯁꯔꯨꯛ ꯌꯥꯕꯤꯗꯨꯅ ꯃꯄꯨꯡ ꯐꯥꯍꯟꯕꯤꯕꯒꯤꯗꯃꯛꯇ ꯑꯣꯖꯥꯕꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫